ꯑꯩꯒꯤ ꯋꯥꯐꯝ ꯈꯔ ꯊꯝꯖꯒꯦ꯫ ꯃꯔꯝꯗꯤ ꯍꯟꯗꯛꯀꯤ ꯅꯨꯃꯤꯠ ꯈꯔꯅꯤꯁꯤꯗ ꯑꯩꯈꯣꯏꯒꯤ, ꯑꯩ ꯑꯇꯩ ꯂꯣꯏ ꯁꯝꯖꯤꯟꯖꯔꯒ, ꯑꯩꯈꯣꯏꯒꯤ ꯂꯦꯊꯜ ꯋꯦꯄꯟ ꯁꯤꯖꯤꯟꯅꯕꯁꯦ, ꯕꯔꯁ ꯐꯥꯏꯔꯤꯡ ꯑꯃ ꯑꯃ ꯇꯧꯕꯁꯦ ꯑꯗꯨꯝ ꯊꯣꯛꯑꯦ꯫ ꯇꯥꯡ 6ꯀꯤ ꯉꯁꯥꯏ ꯍꯥꯏꯕꯤꯈꯤꯕ ꯈꯥꯕꯩꯁꯣꯏꯒꯤ ꯏꯟꯁꯤꯗꯦꯟꯁꯤꯗ ꯑꯩꯈꯣꯏꯅ ꯀꯩꯅꯣꯁꯦ ꯊꯣꯛꯂꯛꯄꯗ, ꯍꯟꯗꯣꯛꯂꯛꯄꯁꯤꯗ, ꯏꯟꯇꯔꯚꯦꯅꯤꯡ ꯅꯥꯏꯠꯅꯤ, 6ꯀ 7ꯀ ꯂꯣꯟꯅꯕ ꯑꯍꯤꯡꯁꯤꯗ ꯊꯣꯛꯂꯛꯄꯗ ꯕꯔꯁ ꯐꯥꯏꯔꯤꯡꯁꯦ ꯑꯗꯨꯝ ꯎꯔꯦ꯫ ꯈꯔ ꯂꯥꯞꯄꯅꯤ꯫ ꯂꯥꯞꯄꯗꯨꯅꯕꯨ ꯑꯩꯈꯣꯏꯒꯤ ꯕꯨꯂꯦꯠ ꯏꯟꯖꯨꯔꯤ ꯑꯅꯤ ꯂꯩꯕ ꯑꯣꯐꯤꯁꯥꯔ ꯑꯃꯒ ꯄꯥꯔꯁꯣꯅꯦꯜ ꯑꯃꯒꯁꯦ ꯌꯥꯝ ꯂꯦꯊꯜ ꯑꯣꯏꯗꯅ ꯁꯣꯛꯏꯁꯦ꯫ ꯑꯗꯨ ꯌꯥꯝ ꯂꯥꯞꯄꯦ꯫ ꯑꯗꯨꯒ ꯒꯥꯔꯤꯗ, ꯑꯩ ꯒꯥꯔꯤꯗꯁꯨ ꯅꯨꯡ ꯑꯃ ꯑꯃ ꯃꯌꯥꯝ ꯊꯥꯔꯛꯑꯦ꯫ ꯑꯗꯨꯒꯤ ꯃꯔꯛꯇꯨꯗꯁꯨ ꯍꯦꯛ ꯃꯈꯣꯟꯁꯦ ꯄꯨꯂꯞ ꯂꯥꯎꯅ ꯃꯔꯤ ꯃꯉꯥ ꯕ꯭ꯔꯛ ꯆꯠꯈꯤꯕ ꯑꯃ, ꯒ꯭ꯔꯛ ꯒ꯭ꯔꯛ ꯌꯩꯔꯛꯄ ꯑꯃ ꯌꯥꯎꯈꯤ꯫ ꯅꯣꯡꯃꯩ ꯀꯥꯞꯄꯦꯅ ꯑꯩ ꯍꯥꯏꯕꯁꯦ, ꯑꯗꯨꯒꯤ ꯃꯇꯨꯡꯗ ꯈꯔ ꯂꯥꯞꯇꯛꯅ ꯉꯁꯥꯏꯒꯤ ꯀꯩꯅꯣꯁꯦ ꯑꯗꯨꯝ ꯎꯏ, ꯇ꯭ꯔꯥꯖꯦꯛꯇꯔꯤ꯫ ꯅꯨꯡꯗꯥꯡꯗꯗꯤ ꯅꯣꯡꯃꯩ ꯀꯥꯞꯄꯁꯦ ꯃꯈꯣꯡꯗꯗꯤ ꯃꯩ ꯉꯥꯜꯂꯒ ꯆꯠꯄꯅꯤ꯫ ꯇ꯭ꯔꯥꯖꯦꯛꯇꯔꯤꯁꯤ ꯎꯏ꯫ ꯁꯤꯗꯤ ꯐꯥꯏꯔꯤꯡ ꯇꯧꯔꯛꯑꯦ꯫ ꯑꯗꯨ ꯅꯣꯡꯉꯥꯜꯂ ꯌꯦꯡꯀꯥꯟꯗ ꯑꯗꯨꯝ ꯃꯔꯨ ꯑꯍꯨꯝ ꯃꯔꯤ ꯄꯥꯜꯂꯝꯃꯤ꯫ ꯑꯗ ꯌꯥꯝꯅ ꯀꯩꯅꯣ ꯑꯣꯏꯕ, ꯃꯐꯝ ꯆꯥꯗꯕ ꯃꯤꯒꯤ, ꯑꯩꯒꯤ ꯍꯦꯛ ꯁꯤꯠꯇꯨꯒꯤ ꯅꯥꯀꯟꯗꯨꯗ, ꯑꯗꯒꯤ ꯑꯩꯈꯣꯏꯒꯤ ꯏꯁꯀꯣꯔꯠ ꯇꯣꯡꯉꯤꯕ ꯖꯒꯥ ꯉꯥꯛꯇꯅꯤ꯫ ꯕꯨꯂꯦꯠ ꯄ꯭ꯔꯨꯐ ꯑꯣꯏꯔꯝꯕꯒꯤ ꯁꯦꯐ ꯑꯣꯏꯕꯅꯤ꯫ Then ꯀꯦꯁꯄꯔ ꯃꯔꯨ 10ꯃꯨꯛ ꯄꯥꯟꯕꯅꯤ꯫ ꯃꯈꯥꯗ ꯑꯩ ꯏꯁꯥꯒꯤ ꯒꯥꯔꯤ ꯅꯣꯡꯃꯩ ꯄꯥꯟꯕꯁꯤꯒ ꯀꯦꯁꯄꯔꯗꯨꯒꯁꯨ ꯊꯝꯕꯅꯦ, ꯑꯇꯩ ꯒꯥꯔꯤꯁꯤꯡꯒ꯫ ꯌꯥꯝꯅ ꯅꯛꯄ ꯔꯦꯟꯖꯇꯤ ꯅꯠꯇꯦ ꯏꯝꯐꯥꯜ ꯏꯁꯀꯤ ꯊꯧꯗꯣꯛꯁꯤꯃꯗꯤ꯫ ꯑꯗꯣ ꯑꯩꯅ ꯍꯥꯏꯖꯅꯤꯡꯕꯗꯤ, ꯁꯤꯒꯨꯝꯕ ꯑꯦꯅꯤ ꯄ꯭ꯔꯣꯇꯦꯁ ꯑꯃ ꯑꯃ ꯀꯩꯅꯣ ꯇꯧꯕꯁꯤꯗ ꯍꯧꯖꯤꯛ ꯃꯤ ꯃꯔꯛꯇ ꯑꯉꯥꯡ, ꯏꯅꯣꯁꯦꯟ ꯆꯤꯜꯗ꯭ꯔꯦꯟ, ꯑꯗꯨ ꯑꯗꯥ ꯃꯌꯥꯝ ꯑꯃ ꯏꯟꯁꯇꯤꯒꯦꯠ ꯇꯧꯔꯒ, ꯅꯨꯄꯤ ꯑꯉꯥꯡ ꯏꯃꯥ ꯏꯕꯦꯟꯒꯤ ꯃꯔꯛꯁꯤꯗꯒꯤ ꯅꯣꯡꯃꯩ ꯀꯥꯞꯄꯒꯤ ꯁ꯭ꯇꯦꯖꯁꯦ ꯌꯧꯔꯒ, ꯀꯃꯥꯟꯗꯣꯒꯤ ꯏꯟꯁꯄꯦꯛꯇꯔ ꯌꯥꯎꯅ ꯄꯥꯔꯁꯣꯅꯦꯜ ꯅꯣꯡꯃꯩꯅ ꯄꯥꯜꯂꯒ ꯁꯣꯛꯄꯒꯤ ꯃꯇꯝꯁꯤ ꯌꯧꯔꯕꯅꯤ꯫ ꯑꯗꯨ ꯃꯁꯤꯒꯤꯁꯦ ꯔꯤꯄꯤꯇꯦꯗꯂꯤ ꯑꯦꯕ꯭ꯔꯤ ꯀꯩꯅꯣꯗ ꯇꯧꯕꯒꯤ ꯈꯨꯗꯝꯁꯦ ꯍꯧꯖꯤꯛ ꯐꯪꯉꯛꯑꯦꯕ꯫ ꯚꯦꯔꯤ ꯗꯦꯟꯖꯔꯁ ꯇ꯭ꯔꯦꯟ꯫ ꯃꯁꯤꯗ ꯑꯩꯅ ꯍꯥꯏꯖꯒꯗꯧꯕꯁꯦ, ꯁꯤꯒꯤꯁꯦ ꯂꯥꯛꯇꯥꯔꯒꯗꯤ ꯏꯃꯥ ꯏꯕꯦꯟ ꯈꯪꯗꯦ, ꯁꯥꯇ꯭ꯔ ꯁꯪꯁꯊꯥꯟ ꯈꯪꯗꯦ, ꯑꯦꯅꯤ ꯑꯦꯖꯤꯇꯦꯁꯟꯒꯤꯗ ꯌꯥꯎꯔꯤꯕ ꯀꯥꯡꯕꯨꯁꯦ ꯌꯥꯝꯅ ꯃꯣꯏꯒꯤ ꯑꯟꯗꯔꯃꯥꯏꯟ ꯇꯧꯔꯛꯑꯅꯦꯕ꯫ ꯄ꯭ꯔꯤꯊꯤꯕꯤꯒꯤ ꯍꯣꯜ ꯋꯥꯔꯜꯒꯤ ꯃꯔꯛꯁꯤꯗ ꯃꯣꯏꯁꯦ ꯑꯥꯔꯝ ꯃꯤꯁꯀ꯭ꯔꯤꯌꯦꯟꯁꯤꯡꯅ, ꯑꯥꯔꯝ ꯒ꯭ꯔꯨꯞ ꯀꯥꯡꯕꯨꯅ ꯏꯟꯁꯇꯤꯒꯦꯠ ꯇꯧꯔꯒ ꯇꯧꯕꯅꯤ ꯍꯥꯏꯗꯅ ꯆꯠꯄ ꯌꯥꯝ ꯁꯥꯊꯤꯕ ꯇ꯭ꯔꯦꯟ ꯑꯃ public perception all over the world ꯂꯥꯛꯀꯅꯦꯕ꯫ ꯑꯩꯈꯣꯏꯅ ꯊꯤꯡꯕꯁꯨ ꯉꯝꯃꯣꯏ꯫ It happens for the last few days consecutively, wherever it happened, ꯑꯥꯔꯝ ꯁ꯭ꯇ꯭ꯔꯦꯡꯒꯤ ꯅꯣꯡꯃꯩ ꯀꯥꯞꯄꯒꯤ ꯇ꯭ꯔꯦꯟꯁꯦ ꯂꯥꯛꯈ꯭ꯔꯦꯕ꯫ ꯁꯦꯀꯦꯟꯂꯤ, ꯉꯁꯥꯏ ꯍꯥꯏꯕꯤꯈꯤꯕ ꯑꯗꯨꯃꯥꯏꯅ ꯑꯁꯣꯛ ꯑꯄꯟ ꯌꯧꯔꯒ ꯑꯩꯈꯣꯏꯅ ꯀꯌꯥꯝ ꯀꯨꯏꯅ ꯔꯦꯁꯇ꯭ꯔꯦꯟ ꯇꯧꯔ ꯂꯩꯗꯣꯏꯅꯣ? ꯋꯥꯟ ꯗꯦ ꯁꯤꯒꯤ ꯃꯔꯛꯇ ꯇꯧꯀꯥꯟꯗ who will be responsible for that? ꯄꯨꯂꯤꯁꯅ ꯅꯣꯡꯃꯩ ꯀꯥꯞꯄꯦ ꯍꯥꯏꯗꯣꯔꯤꯕ꯭ꯔꯥ, ꯃꯣꯏꯅ ꯀꯥꯞꯄꯦ ꯍꯥꯏꯗꯣꯔꯤꯕ꯭ꯔꯥ? ꯇꯤꯌꯥꯔ ꯒ꯭ꯌꯥꯁ ꯀꯥꯞꯄꯛꯑꯦ ꯃꯤꯁꯀ꯭ꯔꯤꯌꯦꯟꯁꯤꯡꯅ꯫ ꯑꯗꯨꯅ ꯑꯩꯅ ꯍꯥꯏꯖꯅꯤꯡꯕꯗꯤ, ꯍꯧꯖꯤꯛꯇꯤ ꯄ꯭ꯔꯣꯇꯦꯁ ꯇꯧꯕ, ꯑꯦꯖꯤꯇꯦꯁꯟ ꯇꯧꯕꯗ ꯈꯤꯇꯪ ꯁ꯭ꯇ꯭ꯔꯤꯝꯂꯥꯏꯟ ꯇꯧꯕꯤꯔꯒ, ꯂꯤꯗꯔ ꯅꯥꯏꯔꯒ, ꯀꯅꯥꯅꯣ ꯒ꯭ꯔꯨꯞ ꯑꯃꯅ, ꯑꯦꯁꯣꯁꯤꯌꯦꯁꯟ, ꯑꯣꯔꯒꯅꯥꯏꯖꯦꯁꯟ ꯑꯃꯅ ꯑꯩꯈꯣꯏ ꯁꯤꯒꯨꯝꯕ ꯄꯦꯟꯗꯕ ꯑꯃ, ꯑꯗꯨ ꯗꯤꯃꯣꯀ꯭ꯔꯦꯇꯤꯛ ꯃꯦꯅꯔꯗ ꯁꯨꯃꯥꯏꯅ ꯇꯧꯅꯦꯁꯦ ꯈꯟꯕꯤꯔ, ꯅꯠꯇꯕꯤ ꯍꯦꯛꯇ ꯑꯃ ꯑꯃ ꯀꯅꯥꯅ ꯇꯧꯔꯤꯅꯣ ꯈꯪꯗꯕꯤ ꯇꯧꯔ ꯄꯪꯌꯥꯎ ꯌꯥꯎꯁꯜꯂꯒ, ꯑꯗꯒꯤ ꯃꯤ ꯃꯔꯛꯇ ꯃꯔꯥꯜ ꯂꯩꯖꯗꯕ, ꯂꯩꯕ, ꯑꯉꯥꯡ ꯒ꯭ꯌꯥꯟ ꯇꯥꯗ꯭ꯔꯤꯕ ꯏꯃꯥ ꯏꯕꯦꯟꯗꯩ ꯀꯩꯗꯩ ꯃꯔꯛꯁꯦ, ꯃꯣꯏ ꯃꯌꯥꯝꯁꯦ ꯍ꯭ꯌꯨꯃꯦꯟ ꯁꯤꯜ ꯑꯣꯏꯅ ꯁꯤꯖꯤꯟꯅꯔꯒ ꯁꯨꯃꯥꯏꯅ ꯄ꯭ꯔꯣꯇꯦꯁ ꯃꯔꯛꯇ lethal, very lethal automatic weapon, burst firing ꯐꯥꯎ ꯇꯧꯕꯒꯤ ꯁ꯭ꯇꯦꯖꯁꯦ ꯌꯧꯔꯛꯄꯁꯦ ꯈꯤꯇꯪ ꯃꯌꯥꯝ ꯆꯦꯛꯁꯤꯟꯃꯤꯟꯅꯁꯤ꯫ ꯑꯗꯨꯒ ꯁꯤꯒꯨꯝꯕꯁꯦ ꯌꯥꯝ ꯊꯨꯅ ꯊꯤꯡꯍꯧꯗ꯭ꯔꯒꯗꯤ ꯔꯤꯄꯔꯀꯁꯟ ꯌꯥꯝ ꯂꯥꯛꯀꯅꯤ, ꯈꯨꯠ ꯊꯣꯛꯅꯔꯛꯀꯅꯤ, ꯑꯁꯣꯛ ꯑꯄꯟ ꯌꯥꯝ ꯂꯥꯛꯀꯅꯤ꯫ ꯍꯌꯦꯡ ꯃꯗꯨ ꯄꯨꯂꯤꯁꯇ ꯗꯥꯏꯇ ꯂꯣꯏꯅ ꯄꯤꯕ ꯃꯌꯥꯝꯅꯁꯨ ꯌꯥꯔꯛꯑꯣꯏ꯫ Public will also be held responsible for that. ꯑꯗꯨꯅ ꯃꯌꯥꯝ ꯃꯁꯤꯗ ꯚꯥꯞ ꯇꯥꯃꯤꯟꯅꯁꯤ꯫ ꯁꯤꯒꯨꯝꯕ ꯊꯕꯛꯁꯦ ꯌꯥꯔꯤꯈꯩ ꯃꯇꯨꯡꯗ ꯇꯧꯕꯤꯒꯅꯨ꯫ ꯃꯌꯥꯝꯅꯁꯨ, ꯄꯕ꯭ꯂꯤꯛꯅꯁꯨ ꯃꯁꯤ ꯇꯧꯗꯅꯕ ꯍꯣꯠꯅꯕꯤꯌꯨ꯫ ꯈꯨꯗꯤꯡꯃꯛ, ꯑꯦꯅꯤ ꯚꯦꯁꯇꯦꯗ ꯏꯟꯇꯔꯦꯁ ꯂꯩꯕ ꯀꯥꯡꯕꯨꯁꯨ ꯁꯤꯒꯨꯝꯕꯁꯦ ꯇꯧꯕꯤꯗꯅꯕ ꯑꯩ ꯑꯄꯤꯜ ꯇꯧꯖꯔꯤ꯫